ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯐꯨꯡꯒꯩ ꯆꯤꯡ ꯉꯥꯃꯨꯈꯣꯡꯗꯒꯤ ꯌꯥꯝꯂꯕ ꯈꯨꯠꯁꯨ ꯈꯨꯠꯂꯥꯏ ꯀꯌꯥ ꯐꯒꯠꯄ ꯉꯝꯈ꯭ꯔꯦ꯫ ꯃꯅꯤꯄꯨꯔ ꯄꯨꯂꯤꯁꯀꯤ ꯇꯤꯝꯅ ꯐꯒꯠꯄ ꯉꯝꯈ꯭ꯔꯕ ꯈꯨꯠꯂꯥꯏꯁꯤꯡ ꯑꯗꯨꯗꯤ ꯃꯦꯒꯥꯖꯤꯟ ꯌꯥꯎꯅ SLR ꯑꯃ, ꯃꯦꯒꯥꯖꯤꯟ ꯌꯥꯎꯅ SMG ꯀꯥꯔꯕꯥꯏꯟ ꯑꯃ, 12 ꯕꯣꯔ ꯗꯕꯜ ꯕꯦꯔꯦꯜ ꯒꯟ ꯑꯃ, 9mm ꯄꯤꯁꯇꯣꯜ ꯑꯃ, 32mm ꯄꯤꯁꯇꯣꯜ ꯑꯃ, 36 HE ꯒ꯭ꯔꯦꯅꯦꯗ 3, ꯗꯤꯇꯣꯅꯦꯇꯔ 2, ꯆꯤꯞ ꯂꯣꯟꯆꯁꯤꯡ 2, ꯂꯥꯏꯞ ꯑꯦꯃꯨꯅꯤꯁꯟ ꯔꯥꯎꯟ 38 ꯆꯥꯔꯖꯔ ꯌꯥꯎꯅ ꯋꯥꯀꯤ ꯇꯣꯀꯤ ꯕꯦꯐꯣꯡ ꯑꯃ ꯑꯃꯗꯤ ꯑꯥꯔꯃꯤꯡ ꯔꯤꯡ 5 ꯍꯥꯏꯔꯤꯕꯁꯤꯡ ꯑꯁꯤꯅꯤ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯐꯨꯡꯒꯩ ꯆꯤꯡ ꯉꯥꯃꯨꯈꯣꯡꯗꯒꯤ ꯌꯥꯝꯂꯕ ꯈꯨꯠꯁꯨ ꯈꯨꯠꯂꯥꯏ ꯀꯌꯥ ꯐꯒꯠꯄ ꯉꯝꯈ꯭ꯔꯦ꯫ ꯃꯅꯤꯄꯨꯔ ꯄꯨꯂꯤꯁꯀꯤ ꯇꯤꯝꯅ ꯐꯒꯠꯄ ꯉꯝꯈ꯭ꯔꯕ ꯈꯨꯠꯂꯥꯏꯁꯤꯡ ꯑꯗꯨꯗꯤ ꯃꯦꯒꯥꯖꯤꯟ ꯌꯥꯎꯅ SLR ꯑꯃ, ꯃꯦꯒꯥꯖꯤꯟ ꯌꯥꯎꯅ SMG ꯀꯥꯔꯕꯥꯏꯟ ꯑꯃ, 12 ꯕꯣꯔ ꯗꯕꯜ ꯕꯦꯔꯦꯜ ꯒꯟ ꯑꯃ, 9mm ꯄꯤꯁꯇꯣꯜ ꯑꯃ, 32mm ꯄꯤꯁꯇꯣꯜ ꯑꯃ, 36 HE ꯒ꯭ꯔꯦꯅꯦꯗ 3, ꯗꯤꯇꯣꯅꯦꯇꯔ 2, ꯆꯤꯞ ꯂꯣꯟꯆꯁꯤꯡ 2, ꯂꯥꯏꯞ ꯑꯦꯃꯨꯅꯤꯁꯟ ꯔꯥꯎꯟ 38 ꯆꯥꯔꯖꯔ ꯌꯥꯎꯅ ꯋꯥꯀꯤ ꯇꯣꯀꯤ ꯕꯦꯐꯣꯡ ꯑꯃ ꯑꯃꯗꯤ ꯑꯥꯔꯃꯤꯡ ꯔꯤꯡ 5 ꯍꯥꯏꯔꯤꯕꯁꯤꯡ ꯑꯁꯤꯅꯤ꯫